ꯅꯨꯡꯁꯤꯅ ꯅꯥꯟꯗꯨꯅ ꯏꯋꯦꯆꯥ ꯅꯥꯎꯁꯨꯝ ꯏꯁꯩ ꯁꯛꯄ ꯍꯧꯔꯛꯂꯤ. ꯃꯃꯥꯒꯤ ꯏꯁꯩꯗꯣ ꯇꯥꯅ ꯇꯥꯅ ꯁꯣꯔ ꯐꯥꯎꯕ ꯍꯣꯟꯗ ꯄꯨꯟꯁꯤ ꯆꯨꯞꯄꯒꯤ ꯑꯣꯏꯅ ꯏꯔꯤꯛꯇꯣ ꯅꯨꯡꯉꯥꯏꯅ ꯇꯨꯡꯈꯨꯟ ꯇꯥꯟꯈ꯭ꯔꯦ. ꯁꯝꯆꯥ, ꯉꯁꯤꯗꯩꯗꯤ ꯅꯪꯁꯨ ꯅꯨꯡꯉꯥꯏꯅ ꯂꯩꯔꯅꯤꯀꯣ. ꯅꯪ ꯅꯕꯨꯛꯇꯤ ꯐꯠꯃꯟꯗꯦ. ꯍꯥꯏꯅꯦ ꯍꯥꯏꯕ ꯋꯥꯍꯩꯗꯨꯁꯨ ꯍꯥꯏꯕꯤꯔꯝꯗꯦ. ꯋꯥꯕ ꯌꯥꯕ ꯋꯥꯔꯛꯂꯕ ꯑꯗꯨꯒ ꯑꯗꯨꯛ ꯊꯨꯅ ꯅꯨꯡꯉꯥꯏꯕ ꯄꯥꯝꯃꯤ ꯀꯩꯒꯤꯅꯣ? ꯐꯔꯦ, ꯅꯪ ꯅꯁꯥꯒꯤ ꯅꯨꯡꯉꯥꯏꯕ ꯂꯝꯕꯤꯗ ꯆꯠꯆꯈꯤꯕꯅꯤ. ꯑꯩ ꯀꯩꯁꯨ ꯍꯥꯏꯔꯔꯣꯏ. ꯑꯗꯨꯕꯨ ꯁꯝꯆꯥ, ꯅꯨꯡꯉꯥꯏꯕ ꯁꯪꯁꯥꯔ ꯑꯃꯗ ꯅꯪꯅ ꯍꯔꯥꯎꯅ ꯂꯩꯔꯅꯤ ꯈꯜꯂꯨꯕꯗ ꯑꯩ ꯇꯁꯦꯡꯅ ꯍꯔꯥꯎ. ꯃꯔꯥꯏꯕꯛ ꯊꯤꯔꯕꯤ ꯏꯃꯥꯗꯨꯒ ꯂꯣꯏꯅꯅ ꯅꯪ ꯅꯨꯡꯉꯥꯏꯅ ꯂꯩꯌꯨꯀꯣ ꯁꯝꯆꯥ. Rest in peace. ꯇꯥꯔꯛꯂꯤ ꯉꯥꯄꯗ ꯈꯣꯟꯊꯥꯡꯉꯩꯅ ꯏꯔꯤꯛꯅ ꯍꯥꯏꯔꯝꯕ ꯋꯥꯍꯩ ꯈꯔꯁꯨ. ꯑꯩꯅ ꯔꯦꯁꯄꯦꯛ ꯄꯤꯔꯒ ꯆꯦꯝꯆꯥ ꯀꯧꯔꯗꯤ ꯆꯠꯅꯕꯤ ꯃꯇꯨꯡ ꯏꯟꯅ ꯅꯪꯅꯁꯨ ꯌꯥꯃꯨꯡꯆꯥ ꯀꯧ ꯇꯥꯕꯅꯤ. ꯑꯣꯏ, ꯅꯁꯛ ꯐꯖꯩꯌꯦꯅ ꯌꯥꯝ ꯄꯣꯡꯉꯤꯗꯣ. ꯍꯌꯦꯡ ꯃꯇꯝ ꯑꯃꯗ ꯑꯩꯅ ꯇꯨꯃꯤꯟ ꯂꯩꯈ꯭ꯔꯗꯤ ꯅꯪ ꯅꯤꯡꯉꯝꯗꯕ ꯂꯥꯛꯅꯤꯡꯉꯤꯗ. ꯅꯪꯒꯤꯅꯦ ꯈꯟꯅ ꯄꯤꯈ꯭ꯔꯕ ꯄꯣꯠꯅꯤ. ꯂꯪꯊꯣꯛꯀꯦ ꯍꯥꯏꯔꯁꯨ ꯑꯩ ꯎꯗꯕ ꯃꯐꯝꯗ ꯂꯪꯊꯣꯛꯀꯣ. ꯁ꯭ꯋꯥꯏꯗ ꯂꯪꯊꯣꯛꯄ ꯌꯥꯔꯣꯏ.